ꯑꯩꯈꯣꯏ BJYMꯒꯤ ꯄ꯭ꯔꯁꯤꯗꯦꯟꯠ ꯑꯣꯏꯔꯤꯕ M ꯕꯥꯔꯤꯁꯀꯤ ꯃꯥꯒꯤ ꯐꯦꯁꯕꯨꯛ ꯑꯦꯀꯥꯎꯟꯗ ꯉꯁꯤꯁꯤ ꯇꯣꯉꯥꯟ ꯇꯣꯉꯥꯟꯕ ꯃꯤꯑꯣꯏ ꯈꯔꯗ, ꯀꯦꯟꯗ꯭ꯔ ꯈꯔꯗ ꯄꯤꯔꯦ ꯍꯥꯏꯕ ꯋꯥꯐꯝꯁꯤꯡ, ꯇꯤꯀꯦꯠ ꯐꯪꯒꯅꯤ, ꯄꯤꯔꯦ ꯍꯥꯏꯕ ꯋꯥꯐꯝꯁꯤꯡ ꯁꯟꯗꯣꯔꯛꯄꯗꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯦ꯫ ꯑꯗꯨꯕꯨ ꯍꯧꯖꯤꯛ ꯑꯣꯏꯔꯤꯁꯤ BJPꯒꯤ ꯑꯗꯨꯒꯨꯝꯂꯕ BJYMꯒꯤ ꯄ꯭ꯔꯁꯤꯗꯦꯟꯠ ꯑꯃꯅ BJPꯒꯤ ꯑꯩꯈꯣꯏꯒꯤ ꯆꯠꯅ ꯀꯥꯡꯂꯣꯟꯁꯤ ꯉꯥꯛꯅ ꯆꯠꯇ꯭ꯔꯦ ꯍꯥꯏꯕ ꯑꯃ ꯂꯧꯕ ꯌꯥꯕ꯭ꯔꯥ? ꯅꯠꯇ꯭ꯔꯒ ꯃꯥꯒꯤ ꯃꯊꯛꯇ BJPꯅ ꯀꯔꯤ ꯑꯦꯛꯁꯟ ꯂꯧꯍꯟꯅꯤꯡꯕ ꯂꯩ? ꯕꯥꯔꯤꯁꯁꯤꯕꯨ ꯀꯔꯤ ꯑꯣꯏꯔꯤꯒꯦ BJPꯒꯤ? BJYMꯒꯤ ꯃꯥꯁꯦ ꯄ꯭ꯔꯁꯤꯗꯦꯟꯠꯅꯦ ꯍꯥꯏꯕꯅꯦ꯫ BJYM ꯍꯥꯏꯁꯤꯗꯤ ꯌꯨꯠ ꯋꯤꯡ ꯑꯃꯈꯛꯅꯦ꯫ ꯌꯨꯠ ꯋꯤꯡ ꯑꯃꯈꯛꯅ ꯃꯥꯒꯤ ꯑꯄꯔ ꯍꯦꯟꯗ ꯂꯩꯔꯤꯕ ꯁ꯭ꯇꯦꯠꯀꯤ ꯑꯗꯨꯒꯨꯝꯕ ꯑꯣꯔꯒꯅꯥꯏꯖꯦꯁꯟ ꯑꯃꯒꯤ ꯑꯗꯨꯅ ꯍꯥꯏꯒꯗꯕ ꯄꯣꯠꯇ ꯃꯥ ꯃꯁꯥꯅꯒ ꯍꯥꯏꯔꯤ ꯍꯥꯏꯕꯁꯤꯗ ꯇꯨꯃꯤꯟꯅ ꯂꯩꯊꯣꯛꯏꯕ BJPꯁꯦ, ꯃꯁꯤ ꯑꯣꯔꯒꯅꯥꯏꯖꯦꯁꯟ ꯁ꯭ꯇ꯭ꯔꯛꯆꯔꯁꯦ ꯍꯥꯟꯅ ꯈꯔ ꯐꯖꯔꯝꯕ ꯃꯥꯟꯕꯗꯒꯤ it is ꯀ꯭ꯔꯝꯕ꯭ꯂꯤꯡ ꯍꯥꯏꯕ ꯇꯥꯔꯦ꯫ ꯗꯤꯁꯤꯄ꯭ꯂꯤꯟ ꯌꯥꯎꯗꯕ, ꯀ꯭ꯔꯝꯕ꯭ꯂꯤꯡ ꯑꯣꯏꯔꯕ ꯑꯗꯨꯒꯨꯝꯕ ꯕꯥꯔꯤꯁꯀꯨꯝꯕ ꯑꯩꯈꯣꯏꯒꯤ ꯌꯨꯠ ꯋꯤꯡ ꯑꯃꯒꯤ ꯂꯤꯗꯔ ꯑꯃꯅꯒ ꯍꯦꯛꯇ ꯄꯪꯁꯥꯟꯗ ꯀꯔꯤ ꯁꯟꯗꯣꯛꯄ ꯌꯥꯕ, ꯍꯣꯏ, ꯃꯤ ꯑꯃꯅ ꯁꯟꯗꯣꯛꯄꯗꯤ ꯀꯩꯁꯨ ꯀꯥꯏꯔꯝꯗꯕ ꯌꯥꯏ, ꯑꯗꯨꯕꯨ ꯔꯦꯁꯄꯣꯟꯁꯤꯕꯜ ꯄꯥꯔꯁꯟꯅꯦꯅ ꯑꯃ ꯈꯜꯂꯤꯕꯅ ꯁꯟꯗꯣꯛꯑꯀꯥꯟꯗꯒ ꯇꯧꯔꯒ ꯃꯤ ꯃꯔꯛꯇ, ꯃꯥꯗꯤ ꯃꯤꯁꯦ ꯈꯠꯅꯍꯟꯕ ꯌꯥꯝ ꯄꯥꯝꯕꯅꯦ, ꯍꯧꯕꯗꯒꯤ ꯍꯧꯅ꯫ ꯍꯥꯟꯅꯗꯒꯤꯁꯨ ꯀꯪꯒ꯭ꯔꯦꯁ ꯑꯣꯐꯤꯁꯇꯒ ꯈꯣꯡꯅꯒ ꯀꯥꯎꯗꯅꯒꯁꯨ ꯇꯧꯈꯤꯕꯅꯤ꯫ ꯑꯗꯨꯒꯨꯝꯕ ꯅꯨꯄꯥ ꯑꯃꯅ ꯍꯧꯖꯤꯛ ꯇꯧꯔꯤꯁꯤꯁꯨ ꯑꯃꯨꯛ ꯏꯟꯗꯤꯄꯦꯟꯗꯦꯟꯠ ꯀꯦꯟꯗꯤꯗꯦꯠꯁꯤꯡꯁꯤꯒꯤ ꯃꯔꯛꯇ ꯑꯃꯨꯛ ꯐꯨꯅꯍꯟꯅꯕꯒꯤ ꯄꯣꯠ, ꯋꯥꯀꯔꯁꯤꯡꯒꯤ ꯃꯔꯛꯇ ꯐꯨꯅꯍꯟꯅꯕꯒꯤ ꯄꯣꯠ, ꯃꯦꯟ ꯑꯃ ꯇꯥꯗ꯭ꯔꯤꯉꯩꯗ ꯑꯗꯨꯒꯨꯝꯕ ꯑꯃ ꯇꯧꯔꯛꯄꯁꯤꯗ ꯃꯣꯏꯒꯤ BJPꯒꯤ ꯂꯤꯗꯔꯁꯤꯡꯁꯤꯅ ꯌꯦꯡꯗꯅ ꯂꯩꯔꯤꯁꯦ, ꯑꯩꯁꯦ ꯃꯁꯤ BJPꯁꯦ ꯇꯁꯦꯡꯅ ꯑꯩꯈꯣꯏꯗꯤ ꯌꯥꯝ ꯕꯦꯕꯥꯔ ꯇꯧꯖꯕꯅꯤ, ꯌꯥꯝ ꯐꯖꯕ ꯀꯥꯗꯔ ꯕꯦꯁ ꯑꯣꯔꯒꯅꯥꯏꯖꯦꯁꯟꯅꯤ ꯀꯥꯏꯅ, ꯑꯗꯨꯕꯨ ꯇꯧꯔꯛꯏꯕ ꯐꯤꯕꯝꯁꯤꯗ ꯃꯁꯤꯅ ꯇꯥꯛꯑꯦ, ꯃꯣꯏꯁꯦ ꯗꯤꯁꯤꯄ꯭ꯂꯤꯟꯁꯦ ꯈꯤꯇꯪ ꯋꯥꯠꯂꯛꯄꯒꯤ ꯃꯃꯤ ꯇꯥꯏ꯫ ꯃꯅꯤꯄꯨꯔꯗꯕꯨ ꯂꯥꯛꯑꯗꯤ, ꯗꯦꯜꯂꯤꯗ ꯌꯥꯝ ꯐꯖꯕ ꯄꯥꯔꯇꯤꯗꯨꯁꯨ ꯃꯅꯤꯄꯨꯔꯗꯕꯨ ꯂꯥꯛꯑꯗꯤ ꯍꯦꯛꯇ ꯃꯊꯣꯡ ꯃꯔꯝ ꯑꯃ ꯈꯪꯗꯕꯗ, ꯒ꯭ꯌꯥꯟ ꯃꯦꯟ ꯑꯃ ꯇꯥꯗꯕꯤꯗ ꯍꯦꯛꯇ ꯃꯥꯅ ꯃꯥꯅ ꯇꯧꯅꯤꯡꯕ ꯃꯑꯣꯡꯗ ꯇꯧꯕꯒꯤ ꯄꯣꯠꯁꯦ ꯑꯗꯨꯝ ꯎꯏ꯫ ꯄꯩꯁꯥ ꯐꯖꯅ ꯐꯖꯅ ꯂꯣꯏꯊꯣꯛꯄ ꯍꯩꯕ ꯃꯅꯤꯄꯨꯔꯅꯤ꯫ ꯐꯖꯅ ꯀꯔꯞꯁꯟꯒꯤ ꯑꯗꯨꯒꯨꯝꯕꯒꯤ ꯂꯣ ꯂꯥꯛꯑꯒꯁꯨ, ꯑꯗꯒꯤ CBI ꯂꯥꯛꯑꯐꯥꯎꯗ, CBI ꯐꯥꯎꯒꯨꯝꯕꯒꯤ ꯅꯦꯆꯔ ꯑꯃꯈꯛ ꯎꯍꯟꯕꯒꯤ ꯃꯃꯤ ꯇꯥꯏ꯫ ꯕꯥꯔꯤꯁ ꯍꯥꯏꯕꯁꯤ ꯀꯅꯥꯅꯣ ꯑꯩꯗꯤ ꯈꯪꯖꯗꯦ, ꯌꯨꯠꯀꯤ ꯄ꯭ꯔꯁꯤꯗꯦꯟꯠꯅꯦ ꯍꯥꯏꯅꯗꯤ ꯇꯥꯏ꯫ ꯃꯥꯒꯤ ꯑꯗꯨꯒꯨꯝꯕ ꯄꯣꯠ ꯑꯃꯈꯛꯇ ꯀꯦꯟꯗꯤꯗꯦꯠꯁꯤꯡꯁꯤꯒꯤ ꯃꯔꯛꯇ ꯈꯠꯅ ꯆꯩꯅꯍꯟꯕ ꯌꯥꯕꯒꯤ ꯑꯗꯨꯒꯨꯝꯕꯒꯤ ꯄꯣꯠ ꯑꯃꯅꯦꯅ ꯑꯩꯗꯤ ꯌꯥꯝ ꯌꯥꯝ ꯀ꯭ꯂꯤꯌꯥꯔ ꯀꯠ ꯑꯣꯏꯅ ꯍꯥꯏꯖꯒꯦ꯫ ꯑꯗꯨꯒ ꯑꯃꯅ ꯑꯩꯅ ꯍꯥꯏꯖꯅꯤꯡꯕ ꯑꯃꯅ, ꯍꯥꯏꯕꯤꯌꯨ꯫ ꯊꯝꯕꯥꯜꯗꯤ ꯁꯥꯠꯄ ꯌꯥꯏ꯫ ꯁꯥꯠꯇꯣꯔꯤꯕ ꯊꯝꯕꯥꯜꯁꯦ ꯑꯩꯈꯣꯏꯒꯤ ꯄꯥꯠꯌꯥꯗ, ꯄꯥꯠꯇ ꯑꯩꯈꯣꯏꯒꯤ ꯂꯝꯁꯤꯒꯤ ꯑꯣꯏꯅ ꯁꯥꯠꯆꯕ ꯊꯝꯕꯥꯜꯅꯤ꯫ ꯃꯁꯤꯒꯤ ꯊꯝꯕꯥꯜꯁꯦ ꯑꯗꯨꯒꯨꯝꯕ ꯑꯩꯈꯣꯏꯒꯤ ꯄꯣꯂꯤꯇꯤꯀꯦꯜ ꯄꯥꯔꯇꯤꯒ ꯃꯔꯤ ꯂꯩꯅꯕ ꯊꯝꯕꯥꯜ ꯑꯣꯏꯗꯕꯁꯨ ꯌꯥꯏꯌꯦ꯫ ꯁꯤꯃꯁꯨ ꯈꯪꯕꯤꯒꯗꯕꯅꯤ ꯍꯥꯏꯕꯁꯤꯃ ꯑꯩ ꯊꯝꯖꯒꯦ꯫